ꯃꯥꯅ ꯑꯩꯉꯣꯟꯗ ꯇꯣꯏꯅ ꯍꯥꯏꯔꯝꯕꯁꯦ, "ꯆꯅꯨ, ꯑꯩꯅ ꯍꯌꯦꯡ ꯁꯤꯈ꯭ꯔꯕ ꯃꯇꯨꯡꯗ ꯑꯩꯗꯤ ꯃꯤꯑꯣꯏꯕꯒꯤ ꯆꯠꯅꯕꯤꯒꯤ ꯃꯇꯨꯡ ꯏꯟꯅ ꯅꯪꯒꯤ ꯅꯨꯄꯥ ꯑꯣꯏꯕꯅꯦ, ꯑꯩꯒꯤ ꯏꯆꯥꯁꯤꯡꯒꯤ ꯃꯄꯥ ꯑꯣꯏꯕꯅꯦ, ꯑꯗꯨꯕꯨ ꯑꯩꯗꯤ ꯖꯥꯇꯤꯒꯤ ꯂꯤꯗꯔꯅꯦ꯫ ꯑꯗꯨꯅ ꯑꯩꯗꯤ ꯅꯈꯣꯏ ꯈꯛꯇꯒꯤ ꯅꯠꯇꯦ, ꯖꯥꯇꯤꯒꯤꯅꯦ꯫ ꯑꯗꯨꯅ ꯑꯩꯅ ꯍꯌꯦꯡ ꯁꯤꯈ꯭ꯔꯕ ꯃꯇꯨꯡꯗ ꯑꯩꯒꯤ ꯑꯁꯤꯕ ꯊꯋꯥꯏ ꯌꯥꯎꯗ꯭ꯔꯕ ꯍꯛꯆꯥꯡꯁꯦ ꯃꯅꯤꯄꯨꯔꯗ ꯁꯤꯔꯒꯅ ꯌꯨꯝꯗꯒꯤ ꯆꯥꯟꯗꯦꯜ, ꯆꯥꯛꯄꯤꯀꯥꯔꯣꯡ, ꯈꯣꯔꯖꯥꯝ ꯁꯤꯗ ꯄꯨꯕꯤꯌꯣ꯫ ꯑꯩꯒꯤ ꯄꯕ꯭ꯂꯤꯛ ꯃꯤ ꯃꯌꯥꯝꯅ, ꯆꯥꯟꯗꯦꯜꯗ ꯂꯩꯕ ꯃꯤ ꯃꯌꯥꯝꯁꯤꯅ ꯑꯩꯕꯨ ꯑꯣꯅꯔ ꯇꯧꯍꯟꯕꯤꯌꯣ꯫ ꯑꯗꯨꯒ ꯀꯔꯤꯒꯨꯝꯕ ꯃꯄꯥꯟꯗ ꯁꯤꯔꯒꯗꯤ ꯑꯦꯌꯥꯔꯄꯣꯔꯠꯇꯒꯤ ꯌꯨꯝꯗ ꯄꯨꯔꯒ ꯑꯩꯒꯤ ꯆꯥꯟꯗꯦꯜ, ꯆꯥꯛꯄꯤꯀꯥꯔꯣꯡ, ꯑꯗꯨꯒ ꯈꯣꯔꯖꯥꯝꯁꯤꯗ ꯄꯨꯕꯤꯌꯣ" ꯍꯥꯏꯅ ꯍꯥꯏꯔꯝꯕꯒꯤ ꯃꯇꯨꯡ ꯏꯟꯅ ꯑꯩꯈꯣꯏꯅ ꯅꯍꯥꯟ ꯑꯩꯈꯣꯏ ꯕꯤꯗꯤ ꯁꯥꯒꯩꯒꯤ ꯑꯍꯜ ꯂꯃꯟꯁꯤꯡꯅ ꯃꯤꯇꯤꯡ ꯇꯧꯔꯒ ꯉꯁꯤ ꯁꯨꯃꯥꯏꯅ ꯃꯥꯒꯤ ꯄꯥꯝꯖꯕꯒꯤ ꯃꯇꯨꯡ ꯏꯟꯅ ꯑꯩꯈꯣꯏꯅ ꯃꯥꯒꯤ ꯑꯄꯥꯝꯕ, ꯑꯔꯣꯏꯕ ꯑꯄꯥꯝꯕꯁꯦ ꯇꯧꯍꯟꯕꯤꯌꯣ ꯍꯥꯏꯅ ꯑꯩꯅ ꯁꯥꯒꯩꯒꯤ ꯑꯍꯜ ꯂꯃꯟꯁꯤꯡꯗ ꯍꯥꯏꯖꯕ ꯃꯇꯝꯗ ꯃꯈꯣꯏꯅ ꯍꯔꯥꯎ ꯍꯔꯥꯎ ꯌꯥꯕꯤꯔꯛꯑꯦ꯫ ꯑꯗꯨꯅ ꯃꯌꯥꯝꯅ ꯑꯩꯈꯣꯏꯒꯤꯗꯃꯛꯇ, ꯏꯃꯨꯡꯒꯤꯗꯃꯛꯇ, ꯑꯩꯒꯤ ꯅꯨꯄꯥꯒꯤꯗꯃꯛꯇ ꯃꯌꯥꯝꯅ ꯌꯥꯝꯅ ꯋꯥꯅ ꯃꯇꯝ ꯀꯥꯏꯊꯣꯛꯄꯤꯔꯒ ꯃꯌꯥꯝꯅ ꯁ꯭ꯀꯨꯜ, ꯑꯗꯨꯒ ꯅꯣꯡꯃꯒꯤ ꯇꯥꯟꯒꯗꯕ ꯕꯤꯖꯤꯅꯦꯁ ꯃꯌꯥꯝ ꯑꯃ ꯊꯤꯡꯕꯤꯔꯒ ꯇꯧꯕꯤꯔꯝꯕꯁꯦ ꯑꯗꯨꯛꯀꯤ ꯃꯇꯤꯛ ꯄꯦꯜꯂꯦ, ꯑꯗꯨꯛꯀꯤ ꯃꯇꯤꯛ ꯅꯨꯡꯉꯥꯏꯌꯦ꯫ ꯋꯥꯍꯩꯁꯨ ꯂꯩꯇꯦ ꯃꯗꯨꯒꯤ ꯅꯨꯡꯉꯥꯏꯕ ꯑꯄꯦꯟꯕꯗꯣ ꯐꯣꯡꯗꯣꯛꯅꯕꯒꯤꯗꯃꯛꯇ ꯊꯥꯒꯠꯆꯔꯤ ꯍꯥꯏꯕ ꯅꯠꯇꯅ꯫ ꯕꯥꯞꯀꯤ ꯃꯣꯌꯣꯟ ꯇ꯭ꯔꯥꯏꯕ꯫ ꯑꯁꯤ ꯆꯥꯟꯗꯦꯜ ꯅꯥꯒꯥ ꯈ꯭ꯔꯤꯁꯇꯤꯌꯥꯟ ꯐꯣꯔꯝ, ꯁꯤ ꯇ꯭ꯔꯥꯏꯕ NSUC, ꯃꯊꯪꯗ KLT, ꯃꯊꯪꯗ ꯃꯣꯟꯁꯥꯡ, ꯃꯊꯪꯗ ꯈꯣꯏꯕꯨ, ꯃꯊꯪ ꯃꯊꯪ ꯇ꯭ꯔꯥꯏꯕ ꯑꯩꯈꯣꯏꯅ ꯑꯗꯨꯝ ꯂꯧꯕꯤꯔꯣ꯫ ꯗꯤꯁꯇ꯭ꯔꯤꯛ ꯍꯦꯗꯀ꯭ꯋꯥꯔꯇꯔꯒꯤ ꯄ꯭ꯔꯦꯌꯔ ꯒ꯭ꯔꯨꯞꯁꯤꯡꯅꯤ꯫ Anal, ex-MP and MLA. ꯑꯅꯥꯂꯣꯟ chief association ꯑꯗꯨꯝꯇꯪ ꯉꯥꯏꯈꯤꯁꯤꯀꯣ꯫